ꯃꯌꯥꯝ ꯉꯥ ꯐꯥꯅꯔꯤ ꯄꯨꯈ꯭ꯔꯤꯗ꯫ ꯃꯤ ꯃꯌꯥꯝ ꯂꯩꯔꯦ, ꯉꯥ ꯐꯥꯔꯤ꯫ ꯉꯥꯗꯤ ꯑꯃꯐꯥꯎ ꯂꯩꯇꯦ꯫ ꯑꯌꯨꯛꯇꯒꯤ ꯏꯁꯤꯡ ꯁꯤꯠꯄ ꯍꯧꯕꯗꯨꯅ ꯍꯧꯖꯤꯛ ꯅꯨꯡꯊꯤꯜ ꯄꯨꯡ 2:30 ꯇꯥꯔꯦ꯫ ꯀꯥꯡꯕꯨꯁꯤꯡꯁꯦ ꯌꯦꯡꯉꯨ, ꯉꯥꯗꯤ ꯑꯃꯐꯥꯎ ꯐꯥꯗꯕ꯫ ꯁꯤꯗꯅ ꯋꯥꯜ ꯈꯥꯕꯒꯤ꯫ ꯑꯩꯒ ꯆꯟꯆꯟꯒ ꯁꯣꯝꯗ ꯆꯠꯂꯤ꯫ ꯁꯣꯝꯗ ꯕꯥꯎꯟꯗꯔꯤ ꯈꯥꯔꯤ꯫ ꯊꯕꯛ ꯁꯨꯅꯔꯤ꯫ ꯑꯗꯨ ꯏꯁꯤꯡ ꯁꯤꯗ ꯂꯩꯔꯦ꯫ ꯑꯩꯈꯣꯏ ꯏꯁꯤꯡ ꯋꯥꯗꯣꯏꯅꯤ꯫ ꯅꯥꯎꯕꯤ ꯑꯥ ꯂꯩꯔꯦ꯫ ꯍꯣꯔꯦꯟ ꯃꯤꯗꯤꯌꯥꯗ ꯊꯥꯗꯣꯛꯀꯗꯣꯏꯅꯤ꯫ ꯁꯤꯗ ꯖꯒꯥꯁꯦ ꯄꯣꯔꯣꯝꯒ ꯐꯥꯔꯤ ꯍꯥꯏꯅ꯫ ꯕꯥꯜꯇꯤꯟꯁꯦ ꯌꯥꯎꯕ꯭ꯔꯣ, ꯕꯥꯏꯆꯧ? ꯌꯥꯎꯏ꯫ ꯃꯦꯆꯤꯟ ꯕꯟ ꯇꯧꯈꯔꯦ꯫ ꯅꯥꯀꯣꯡꯒ ꯄꯪꯉꯤꯕ ꯃꯦꯆꯤꯟ ꯉꯁꯥꯏꯗꯩ ꯊꯥꯕꯁꯦ꯫ ꯑꯝꯐꯥꯎ ꯐꯥꯕꯕꯨ ꯑꯝꯐꯥꯎ ꯎꯗꯦ ꯅꯠꯇ꯭ꯔꯣ? ꯂꯤꯟꯗꯤ, ꯑꯣꯏꯃꯥ꯫ ꯑꯣꯏꯃꯥ꯫ ꯑꯦ, ꯉꯥꯄ꯭ꯔꯨꯝꯅꯦ꯫ ꯂꯤꯟ ꯑꯣꯏꯔꯝꯗ꯭ꯔꯦꯅꯦ꯫ ꯑꯃꯨꯛ ꯊꯥꯕꯗ ꯇꯥꯞ ꯂꯥꯎ ꯊꯥꯡꯒꯠꯂꯛꯏꯅꯦ꯫ ꯑꯗꯨꯅꯦ ꯍꯥꯏꯗꯣ꯫ ꯂꯧꯁꯤꯡꯒꯗꯤ ꯌꯦꯡꯉꯨꯀꯣ, ꯊꯣꯝꯃ ꯍꯥꯠꯇꯣꯛꯏꯅꯦ꯫ ꯉꯥꯄ꯭ꯔꯨꯝꯅꯤ ꯍꯧꯖꯤꯛꯀꯤꯗꯣ꯫ ꯑꯥꯏꯗꯤꯌꯥꯒꯗꯤ ꯂꯩꯀꯣ ꯅꯨꯄꯥꯁꯦ꯫ ꯀꯩꯅꯣ ꯇꯥꯔꯦ꯫ ꯖꯕ꯭ꯔꯥ ꯅꯠꯇ꯭ꯔꯣ? ꯃꯣꯡ ꯁꯣꯡꯗꯣ ꯁꯣꯡ꯫ ꯃꯔꯤ, ꯃꯣꯏ ꯃꯔꯤ ꯃꯊꯣꯟ ꯁꯥꯟꯅ ꯂꯩꯍꯧꯕꯅꯤ꯫ ꯄꯨꯈ꯭ꯔꯤꯁꯦ, ꯄꯨꯈ꯭ꯔꯤꯒꯤ ꯑꯣꯕꯁꯇꯥ꯫ ꯑꯗꯣ ꯇꯨꯡꯒꯣꯟꯗꯩ ꯂꯪꯊꯗꯣꯏꯅꯤ꯫ ꯇꯨꯡꯒꯣꯟꯗꯩ ꯉꯥ ꯇꯥꯎ ꯌꯥꯗ꯭ꯔꯦ꯫ ꯃꯀꯣꯛꯁꯦ ꯑꯣꯟꯊꯅ ꯂꯩꯈ꯭ꯔꯦ꯫ ꯆꯪꯕꯨꯗꯤ ꯐꯩꯅ ꯀꯣꯛ ꯀꯣꯛ ꯂꯩꯈꯔꯦ꯫ ꯆꯪꯉꯤꯗ ꯃꯀꯣꯛꯁꯦ ꯎꯀꯥꯕꯤ ꯑꯃ ꯇꯥꯔꯦ꯫ ꯄꯨꯈꯠꯇꯅ ꯂꯩꯈꯤꯕ ꯇꯧꯔꯤꯅꯤ꯫ ꯆꯠ, ꯆꯠ꯫ ꯃꯀꯣꯛ ꯃꯃꯩꯗ ꯑꯣꯜꯍꯜꯂꯔꯣꯏ꯫ ꯎꯕ ꯐꯪꯗꯦ꯫ ꯄꯥꯏꯔ ꯆꯤꯡꯉꯨ, ꯀꯥꯕ꯫ ꯀꯀꯥ, ꯄꯥꯏꯔ ꯆꯤꯡꯉꯨ꯫ ꯆꯤꯡꯊꯔꯛꯎꯀꯣ, ꯄꯥꯏꯔꯒ꯫ ꯌꯥꯗꯣꯔ ꯃꯥꯜꯂꯦ꯫ ꯊꯔꯣ, ꯊꯔꯣ, ꯊꯔꯣ꯫ ꯏꯁ, बड़ा बाल्टी में लो ना, बड़ा बाल्टी में लो ना, कूदने वाला लेके उठाओ। ꯆꯥꯎꯏ, ꯆꯥꯎꯏ꯫ ढुकाओ ना, खोलो। ꯎꯏ, ꯆꯥꯎꯏꯅꯦ꯫ ꯌꯥꯔꯦ, ꯌꯥꯔꯦ꯫ निकली, निकली, निकला। ꯌꯥꯔꯦ, ꯌꯥꯔꯦ, ꯆꯠꯂꯣ꯫ ꯎꯆꯤꯌꯥꯗꯣ, ꯎꯆꯤꯌꯥꯗꯣ ꯇꯣꯂꯣꯡ ꯊꯥꯡꯒꯠꯂꯣ꯫ ꯀꯌꯥꯝ ꯆꯥꯎꯅꯤ? ꯉꯥꯄ꯭ꯔꯨꯝ ꯀꯌꯥꯅꯣ? ꯑꯍꯨꯝ ꯑꯣꯏ ꯃꯥꯜꯂꯦ꯫ ꯃꯀꯣꯛꯇꯣ ꯆꯨꯡꯊꯗ꯭ꯔꯤ꯫ ꯃꯀꯣꯛꯇꯣ ꯅꯪ ꯄꯥꯏ ꯆꯨꯡꯊꯔꯣ꯫ ꯉꯥꯄ꯭ꯔꯨꯝ ꯀꯌꯥꯅꯣ? ꯑꯍꯨꯝ꯫ ꯂꯥꯏꯟ ꯑꯗꯨꯃꯥꯏꯅ ꯅꯤꯛꯑꯒ ꯃꯀꯣꯛꯇꯣ ꯁꯣꯝꯗ꯫ ꯉꯥꯃꯨ ꯅꯠꯇ꯭ꯔꯥ? ꯁꯤ ꯂꯣꯏ ꯎꯗꯣꯏꯅꯤ ꯍꯣꯔꯦꯟ꯫ ꯐꯥꯕ ꯂꯣꯏꯔꯦ, ꯁꯟꯗꯥꯁꯨ ꯇꯥꯔꯦ꯫ ꯋꯥꯜ ꯈꯥꯔꯤ ꯁꯣꯝꯗ꯫ ꯍꯣꯏ, ꯍꯣꯏ, ꯍꯣꯏ꯫ ꯌꯥꯏꯈꯣꯝꯕ, ꯂꯩꯔꯝꯃꯨ ꯆꯩꯗꯣ꯫ ꯑꯩ ꯏꯔꯣꯏꯕ ꯉꯝꯒꯅꯤ ꯁꯤꯗ꯫ ꯌꯥꯏ, ꯌꯥꯏ꯫ ꯆꯠꯂꯣ, ꯆꯠꯂꯣ꯫ ꯆꯠꯂꯣ꯫ ꯁꯣꯝꯗ ꯆꯠꯈꯤꯅꯨ꯫ ꯑꯣ, ꯌꯥꯏꯈꯣꯝꯕ꯫ ꯑꯩ ꯃꯃꯥꯏ ꯁꯦꯟꯗꯜ ꯇꯣꯡꯉꯦ꯫ ꯌꯥꯏꯈꯣꯝꯕ! ꯀꯩꯒꯤ ꯆꯠꯂꯤꯅꯣ ꯃꯥ? ꯑꯩ ꯆꯠꯂꯨꯁꯤꯔꯥ? ꯌꯨꯝ ꯆꯠꯂꯣ꯫ ꯄꯨꯈ꯭ꯔꯦ꯫